ꯏꯆꯥ ꯑꯅꯤꯒꯤ ꯁꯗꯟ ꯐꯣꯇꯣ ꯂꯥꯛꯄꯗꯒꯤ ꯊꯦꯡꯅꯔꯤꯕ ꯃꯌꯥꯝꯗ ꯄꯤꯔꯤꯕ ꯏꯃꯣꯁꯟ, ꯁꯦꯟꯇꯤꯃꯦꯟ ꯃꯌꯥꯝꯗꯨ ꯐꯥꯊꯕ ꯉꯝꯗꯕꯗꯒꯤ ꯂꯝꯕꯤꯗ ꯁꯣꯔꯣꯛꯇ ꯚꯦꯟꯇꯤꯂꯦꯠ ꯇꯧꯅꯅꯕ ꯊꯣꯛꯂꯛꯄꯁꯤꯡꯗ ꯚꯥꯞ ꯇꯥꯅꯗꯕꯒꯤ ꯑꯣꯏꯕ ꯌꯥꯏ, ꯑꯗꯨꯒ ꯁꯦꯀ꯭ꯌꯨꯔꯤꯇꯤ ꯔꯤꯖꯟꯒꯤ ꯑꯣꯏꯕ ꯌꯥꯏ, ꯍꯥꯏꯄꯔ ꯁꯦꯟꯁꯤꯇꯤꯚ ꯖꯣꯟꯗ ꯆꯪꯉꯨꯕꯒꯤ ꯑꯣꯏꯕ ꯌꯥꯏ, ꯑꯦꯅꯤ ꯑꯣꯏꯕ ꯌꯥꯏ꯫ ꯑꯗꯨ ꯁꯥꯇ꯭ꯔ ꯁꯥꯇ꯭ꯔꯤꯁꯤꯡꯗ ꯌꯥꯝ ꯀꯥ ꯍꯦꯟꯕ ꯃꯑꯣꯡꯗ ꯁꯦꯀ꯭ꯌꯨꯔꯤꯇꯤ ꯐꯣꯔꯁꯦꯁꯁꯤꯡꯅ ꯂꯥꯏꯚ ꯔꯥꯎꯟ ꯅꯠꯇ꯭ꯔꯒ ꯑꯇꯩ ꯑꯇꯩ ꯁꯣꯛꯄ ꯌꯥꯕ, ꯄꯟꯕ ꯌꯥꯕ ꯀꯥꯞꯄ ꯌꯥꯎꯔꯝꯃꯒꯗꯤ ꯃꯗꯨ ꯒꯣꯔꯃꯦꯟꯅ ꯃꯗꯨ ꯇꯣꯂꯔꯦꯠ ꯇꯧꯔꯣꯏ꯫ ꯁꯥꯇ꯭ꯔꯁꯤꯡ ꯀꯔꯤ ꯀꯔꯤꯗ ꯑꯁꯣꯛ ꯑꯄꯟ ꯅꯪꯕ, ꯃꯗꯨꯒꯤꯗꯃꯛꯇ ꯑꯩꯈꯣꯏ ꯁꯔꯀꯥꯔꯒꯤ ꯃꯥꯏꯀꯩꯗꯒꯤ, ꯑꯩꯒꯤ ꯃꯥꯏꯀꯩꯗꯒꯤ ꯅꯨꯡꯉꯥꯏꯇꯕ ꯐꯣꯡꯗꯣꯛꯆꯔꯤ꯫ ꯑꯗꯨꯒ ꯌꯥꯝ ꯀꯥ ꯍꯦꯟꯅ ꯑꯁꯣꯛ ꯑꯄꯟ ꯅꯪꯕ, ꯅꯥꯇꯩ ꯆꯥꯗꯕ ꯃꯔꯝꯁꯤꯡ ꯌꯥꯎꯔꯝꯒꯗꯤ ꯃꯗꯨꯒꯤ ꯃꯐꯝ, ꯃꯇꯝ, ꯑꯗꯨꯒ ꯃꯗꯨꯒꯤ ꯇꯧꯔꯤꯕ ꯊꯣꯛꯏꯕ ꯊꯧꯗꯣꯛꯇꯨꯒꯤ ꯏꯟꯚꯦꯁꯇꯤꯒꯦꯁꯟ ꯆꯞ ꯆꯥꯅ ꯇꯧꯔꯀꯥꯟꯗ ꯑꯩꯈꯣꯏ ꯖꯁꯇꯤꯁ ꯄꯤꯅꯕ ꯂꯥꯛꯅꯒꯅꯤ꯫ ꯑꯩꯈꯣꯏꯒꯤ ꯐꯣꯔꯁꯦꯁꯅꯤ ꯍꯥꯏꯔꯒꯁꯨ ꯑꯩꯈꯣꯏ ꯏꯆꯥ ꯏꯁꯨꯁꯤꯡꯗ ꯃꯑꯣꯡ ꯇꯥꯗꯕ ꯇ꯭ꯔꯤꯠꯃꯦꯟ ꯇꯧꯔꯒꯗꯤ ꯃꯗꯨꯁꯨ ꯑꯩꯈꯣꯏ ꯇꯨꯃꯤꯟꯅ ꯂꯩꯔꯣꯏ꯫ ꯃꯣꯏꯒꯤ ꯃꯊꯛꯇ ꯆꯞ ꯆꯥꯕ ꯗꯤꯁꯤꯄ꯭ꯂꯤꯅꯔꯤ ꯑꯦꯛꯁꯟ ꯂꯧꯈꯠꯀꯅꯤ꯫ ꯑꯗꯨꯒ ꯑꯃꯔꯣꯝꯗ ꯑꯃꯨꯛ ꯑꯦꯖꯤꯇꯦꯁꯟ ꯇꯧꯕꯤꯔꯤꯕ ꯏꯆꯥꯁꯤꯡ ꯏꯆꯝ ꯆꯝꯅ ꯊꯣꯛꯆꯔꯛꯄ, ꯂꯝꯕꯤꯗ ꯅꯨꯡꯉꯥꯏꯇꯕꯒꯤ ꯄꯦꯟꯗꯕ ꯐꯣꯡꯗꯣꯛꯄ ꯊꯣꯛꯆꯔꯛꯄꯁꯤꯡꯗꯒꯤ ꯃꯇꯨꯡꯗ ꯂꯦꯞꯄꯒ, ꯅꯥꯀꯟꯗ ꯂꯦꯞꯄꯒ, ꯁꯥꯇ꯭ꯔꯁꯤꯡꯁꯨ ꯅꯠꯇꯕ, ꯑꯗꯨꯅ ꯏꯔꯥꯡ ꯊꯣꯛꯅꯅꯕ ꯌꯣꯠ ꯃꯇꯨꯝ ꯀꯛꯑꯒ ꯅꯥꯎꯔꯤ ꯃꯔꯨ ꯇꯧꯔꯒ ꯀꯥꯞꯁꯤꯟꯕ, ꯁꯤꯒꯤ ꯑꯩꯈꯣꯏ ꯏꯟꯐꯣꯔꯃꯦꯁꯟꯁꯨ, ꯑꯩꯈꯣꯏ ꯚꯤꯗꯤꯑꯣ ꯔꯦꯀꯣꯔꯗꯤꯡꯁꯨ ꯑꯩꯈꯣꯏꯗ ꯂꯩ꯫ ꯑꯗꯨꯅ ꯌꯥꯔꯤꯉꯩ ꯃꯁꯤꯃ ꯁꯥꯇ꯭ꯔꯁꯤꯡꯒꯤ ꯑꯣꯏꯕ, ꯁꯥꯇ꯭ꯔꯤꯁꯤꯡꯒꯤ ꯑꯣꯏꯕ ꯃꯨꯚꯃꯦꯟ ꯌꯥꯝ ꯐ꯭ꯔꯤꯂꯤ, ꯄꯤꯁ ꯑꯣꯏꯅ ꯇꯧꯖꯁꯅꯨ꯫ ꯃꯔꯛꯇ ꯑꯩꯈꯣꯏ ꯑꯇꯣꯞꯄ ꯄꯣꯂꯤꯇꯤꯀꯦꯜ ꯍꯦꯟ ꯌꯥꯎꯁꯟꯕ ꯈꯣꯠꯆꯟꯕ ꯇꯧꯔꯒꯗꯤ ꯏꯆꯥꯁꯤꯡ ꯁꯣꯛꯅꯅꯕ ꯃꯔꯝ ꯑꯣꯏꯒꯅꯤ꯫ ꯑꯗꯨꯅ ꯃꯗꯨ ꯃꯅꯤꯡꯗ ꯃꯔꯨꯝꯗ ꯂꯨꯝꯃꯒ ꯇꯧꯕꯗꯨꯃ ꯌꯥꯎꯕꯤꯒꯅꯨ꯫ ꯄꯨꯂꯤꯁ ꯃꯌꯥꯝ ꯑꯃꯁꯨ ꯁꯣꯛꯑꯦ꯫ ꯁꯣꯛꯅꯔꯕꯅꯤꯅ ꯁꯥꯎꯅꯔꯀꯥꯟꯗ ꯊꯣꯛꯍꯟꯅꯤꯡꯗꯕ ꯊꯧꯗꯣꯛ ꯃꯥꯡꯉꯤꯁꯦ ꯑꯩꯈꯣꯏꯒꯤ ꯖꯥꯇꯤ ꯉꯥꯛꯇ ꯑꯣꯏ꯫ ꯑꯗꯨꯅ ꯍꯥꯏꯔꯤꯕ ꯋꯥꯐꯝꯁꯤꯃꯒ ꯁꯦꯀ꯭ꯌꯨꯔꯤꯇꯤ ꯐꯣꯔꯁꯦꯁꯁꯤꯡꯗꯁꯨ ꯇꯨ ꯔꯦꯁꯇ꯭ꯔꯦꯟ, ꯃꯦꯛꯁꯤꯃꯝ ꯔꯦꯁꯇ꯭ꯔꯦꯟ ꯇꯧꯔꯀꯥꯟꯗ ꯁꯥꯇ꯭ꯔꯁꯤꯡ, ꯑꯗꯨꯒ ꯃꯩꯔꯥ ꯄꯥꯏꯕꯤ ꯏꯃꯥꯁꯤꯡ, ꯑꯗꯨꯒ ꯑꯇꯩ ꯑꯇꯩ ꯁꯥꯇ꯭ꯔꯤꯁꯤꯡ ꯃꯌꯥꯝꯗ ꯑꯦꯖꯤꯇꯦꯁꯟꯒꯤ ꯀꯟꯇ꯭ꯔꯣꯜ ꯇꯧꯅꯕ ꯍꯣꯠꯅꯕ ꯑꯣꯏꯔꯒꯁꯨ ꯃꯦꯛꯁꯤꯃꯝ ꯔꯦꯁꯇ꯭ꯔꯦꯟ ꯇꯧꯅꯅꯕ ꯑꯩꯅ ꯃꯌꯥꯝꯗ ꯑꯄꯤꯜ ꯇꯧꯖꯔꯤ, ꯈꯪꯍꯟꯖꯔꯤ꯫ ꯑꯗꯨꯒ ꯃꯁꯤꯗꯩꯗ ꯌꯥꯝ ꯀꯥ ꯍꯦꯟꯅ ꯍꯦꯟꯖꯟꯅ ꯕꯤꯌꯣꯟ ꯗ ꯑꯩꯈꯣꯏꯒꯤ ꯃꯤꯑꯣꯏꯕꯒꯤ ꯂꯣꯟꯆꯠꯇꯨꯒꯤ ꯋꯥꯡꯃꯗ ꯇꯧꯔꯒꯗꯤ ꯁꯦꯀ꯭ꯌꯨꯔꯤꯇꯤ ꯐꯣꯔꯁ ꯑꯣꯏꯔꯁꯨ ꯑꯩꯈꯣꯏ ꯃꯗꯨ ꯑꯦꯛꯁꯟ ꯂꯧꯒꯅꯤ꯫ ꯑꯗꯨꯒ ꯑꯦꯖꯤꯇꯦꯇꯔꯁꯤꯡꯗꯁꯨ ꯄꯤꯁ ꯑꯣꯏꯕ ꯃꯑꯣꯡꯗ ꯐꯖꯅ ꯇꯧꯕꯤꯌꯨ꯫ ꯍꯥꯏꯄꯔ ꯁꯦꯟꯁꯤꯇꯤꯞ ꯖꯣꯟ ꯑꯦꯔꯤꯌꯥ, ꯒꯕꯔꯅꯔꯒꯤ ꯑꯦꯔꯤꯌꯥꯒꯨꯝꯕ, ꯆꯤꯐ ꯃꯤꯅꯤꯁꯇꯔꯒꯤ ꯑꯦꯔꯤꯌꯥꯒꯨꯝꯕꯁꯤ ꯃꯣꯕ ꯑꯣꯏꯅ, ꯃꯥꯁ ꯑꯣꯏꯅ ꯔꯦꯂꯤ ꯆꯠꯄꯗ ꯉꯥꯛꯑꯒ ꯊꯝꯕꯤꯌꯨ꯫ ꯃꯔꯝꯗꯤ ꯃꯁꯤꯗꯤ ꯃꯤ ꯃꯉꯥ ꯄꯨꯟꯕ ꯌꯥꯗꯕ, ꯑꯅꯤ ꯄꯨꯟꯕ ꯌꯥꯗꯕ ꯑꯗꯨꯒꯨꯝꯕ ꯖꯒꯥꯅꯤ꯫ ꯃꯌꯥꯝ ꯑꯩꯈꯣꯏ ꯄꯨꯟꯅ ꯚꯥꯞ ꯇꯥꯃꯤꯟꯅꯔꯀꯥꯟꯗ ꯑꯩꯈꯣꯏꯅ ꯊꯦꯡꯅꯔꯤꯕ ꯑꯃꯗꯤ ꯊꯦꯡꯅꯒꯗꯧꯔꯤꯕ ꯁ꯭ꯇꯦꯠꯀꯤ ꯏꯁꯨꯁꯤꯡꯁꯤ ꯃꯥꯏ ꯄꯥꯛꯅ ꯆꯪꯁꯤꯟꯕ ꯉꯝꯒꯅꯤ꯫ ꯑꯩꯈꯣꯏ ꯃꯁꯦꯟꯒꯤ ꯃꯔꯛꯇ ꯚꯥꯞ ꯇꯥꯅꯗ꯭ꯔꯒꯗꯤ ꯃꯤꯅ ꯍꯔꯥꯎꯈꯤꯒꯅꯤ, ꯌꯦꯛꯅꯕꯅ ꯍꯔꯥꯎꯈꯤꯒꯅꯤ꯫ ꯑꯗꯨꯅ ꯑꯩꯈꯣꯏ ꯃꯁꯦꯟꯒꯤ ꯃꯔꯛꯇ ꯚꯥꯞ ꯇꯥꯅꯗꯕ, ꯒ꯭ꯌꯥꯟ ꯇꯥꯅꯗꯕ ꯂꯩꯕꯁꯤꯡꯗꯨ ꯑꯩꯈꯣꯏ ꯎꯅꯔꯒ ꯋꯥꯔꯤ ꯁꯥꯟꯅꯃꯤꯟꯅꯔꯒ ꯚꯥꯞ ꯇꯥꯃꯤꯟꯅꯁꯤ꯫ ꯉꯁꯤꯃꯛꯇꯗ ꯑꯩ ꯃꯍꯩꯔꯣꯏ ꯁꯥꯇ꯭ꯔ ꯁꯪꯁꯊꯥꯟ ꯑꯅꯤ, ꯒ꯭ꯔꯨꯞ ꯑꯅꯤ ꯑꯍꯨꯝ ꯎꯅꯩ꯫ ꯃꯣꯏꯔꯥꯡꯒꯤ ꯒ꯭ꯔꯨꯞ ꯚꯣꯂꯟꯇꯤꯌꯔꯁ 200-300ꯒꯤ ꯔꯤꯄ꯭ꯔꯖꯦꯟꯇꯦꯇꯤꯚꯁꯤꯡ ꯎꯅꯩ꯫ ꯀꯕꯨꯏ ꯃꯌꯥꯝꯒꯤ ꯏꯆꯤꯟ ꯏꯅꯥꯎꯁꯤꯡ ꯎꯅꯩ꯫ ꯑꯩꯈꯣꯏ ꯎꯅꯔ ꯎꯅꯔꯒ ꯋꯥꯔꯤ ꯁꯥꯟꯅꯔꯀꯥꯟꯗ ꯚꯦꯟꯇꯤꯂꯦꯠ ꯑꯃꯒ ꯑꯃꯒ ꯇꯧꯅꯔꯒ ꯄꯨꯟꯅ ꯁ꯭ꯇꯦꯠꯁꯤꯕꯨ ꯀꯟꯅꯅꯕ, ꯁ꯭ꯇꯦꯠꯁꯤꯒꯤ ꯃꯩꯍꯧꯔꯣꯜꯒꯤ ꯃꯤꯑꯣꯏ ꯑꯩꯈꯣꯏ ꯄꯨꯝꯅꯃꯛꯄꯨ ꯀꯟꯅꯅꯕ, ꯑꯩꯈꯣꯏꯒꯤ ꯏꯂꯤꯒꯦꯜ ꯏꯃꯤꯒ꯭ꯔꯦꯟꯠꯁꯤꯡꯗꯒꯤ, ꯗ꯭ꯔꯒ ꯃꯥꯐꯤꯌꯥꯁꯤꯡꯗꯒꯤ ꯀꯟꯅꯅꯕ ꯑꯩꯈꯣꯏ ꯄꯨꯟꯅ ꯑꯃꯠꯇ ꯑꯣꯏꯅ ꯍꯣꯠꯅꯃꯤꯟꯅꯁꯤ ꯍꯥꯏꯕꯁꯤꯃ ꯑꯩ ꯃꯦꯗꯤꯌꯥꯒꯤ ꯏꯆꯤꯜ ꯏꯅꯥꯎ ꯑꯩꯈꯣꯏ ꯃꯌꯥꯝꯒꯤ ꯈꯨꯠꯊꯥꯡꯗ ꯑꯩ ꯃꯅꯤꯄꯨꯔꯒꯤ ꯑꯩꯒꯤ ꯅꯨꯡꯁꯤꯖꯔꯕ ꯄ꯭ꯔꯖꯥ, ꯏꯃꯥ ꯏꯕꯦꯜ, ꯑꯍꯜ ꯂꯃꯟ, ꯁꯥꯇ꯭ꯔ ꯁꯥꯇ꯭ꯔꯤꯁꯤꯡꯗ ꯑꯩ ꯑꯄꯤꯜ ꯇꯧꯖꯔꯤ, ꯈꯨꯔꯨꯝꯖꯔꯤ꯫